ꯅꯨꯡꯁꯤꯅ, "ꯑꯩꯅ ꯀꯔꯤ ꯉꯥꯡꯂꯒꯦ ꯍꯥꯏꯁꯦ ꯍꯥ? ꯀꯩꯅꯣꯝꯗꯤ ꯍꯥꯏꯔꯝꯒꯅꯤ꯫ ꯍꯣꯏ, ꯑꯁꯨꯝꯕꯒꯤ ꯂꯝꯕꯤꯗꯗꯤꯅꯦ, ꯅꯣꯏ ꯅꯨꯡꯁꯤꯇꯣꯝꯕꯤ ꯑꯩꯒꯤ ꯏꯅꯥꯛ ꯅꯛꯆꯕ ꯉꯝꯈꯤꯔꯣꯏꯀꯣ꯫" ꯁꯅꯥꯊꯣꯏꯅ, "ꯉꯥꯡꯖꯁꯥꯏꯁꯤ ꯌꯦꯡꯉꯨꯅꯦ꯫" ꯅꯨꯡꯁꯤꯅ, "ꯌꯦꯡꯕ ꯅꯠꯇꯦ, ꯆꯤꯟꯐꯥ ꯄꯨꯔꯕꯅꯤ꯫ ꯀꯩꯅꯣꯝꯗꯤ ꯁꯣꯏꯗꯅ ꯍꯥꯏꯔꯝꯒꯅꯤ꯫" ꯁꯅꯥꯊꯣꯏꯅ, "ꯅꯠꯇꯦ, ꯅꯪꯅ ꯀꯣꯏꯔꯛꯏꯕ ꯅꯨꯄꯥ ꯃꯌꯥꯝꯗꯨꯕꯨ ꯂꯣꯏꯅ ꯍꯥꯏꯔꯛꯄ꯭ꯔꯣꯕ?" ꯅꯨꯡꯁꯤꯅ, "ꯍꯥꯏꯔꯛꯏꯅ꯫" ꯁꯅꯥꯊꯣꯏꯅ, "ꯑꯦ!" ꯏꯆꯟꯅ, "ꯃꯁꯤ ꯑꯔꯣꯏꯕꯗ ꯂꯩꯁꯥꯕꯤ ꯑꯣꯏꯔꯝꯗꯗꯅ ꯀꯤꯕ ꯑꯃ ꯌꯥꯎꯁꯤꯜꯂꯛꯑꯦ꯫" ꯅꯨꯡꯁꯤꯅ, "ꯍꯦꯔꯥ, ꯑꯗꯥꯏꯅꯀꯗꯤ ꯍꯥꯏꯅꯨꯗ꯫ ꯑꯩꯅ ꯅꯨꯄꯥ ꯄꯪꯁꯤꯟꯗ ꯁꯤꯜꯂꯤꯁꯦ ꯑꯗꯨꯝꯕ ꯍꯥꯏꯔꯛꯄꯒꯤꯅꯦ꯫ ꯆꯍꯤ ꯑꯗꯨꯛ ꯅꯧꯔꯤꯕ ꯃꯣꯏꯅ ꯑꯗꯨꯝꯕ ꯍꯥꯏꯔꯗꯤ ꯃꯁꯥꯅ ꯀꯥꯏꯅꯕ ꯇꯥꯕ꯫" ꯁꯅꯥꯊꯣꯏꯅ, "ꯅꯠꯇꯦꯅꯦ, ꯇꯔꯥꯏ ꯇꯔꯥꯏꯅ ꯍꯦꯛꯇ ꯀꯥꯏꯅꯊꯣꯛꯏꯗꯨꯕꯣ ꯅꯪꯕꯨ? ꯃꯤꯗꯣ ꯊꯃꯣꯏ ꯀꯥꯏꯔꯝꯃꯣꯏꯗ꯭ꯔꯣꯕ?" ꯅꯨꯡꯁꯤꯅ, "ꯆꯠꯂꯨꯗ, ꯑꯗꯨꯝꯕ ꯍꯥꯏꯕ ꯅꯨꯄꯥꯅꯕꯨ ꯊꯃꯣꯏ ꯀꯥꯏꯅꯕ꯭ꯔꯣ? ꯁꯨꯀꯥꯏ ꯀꯥꯏꯔꯣꯏ꯫ ꯑꯗꯨꯒꯨꯝꯕ ꯍꯦꯛ ꯍꯥꯏꯔꯛꯑꯕ, ꯐꯅ ꯅꯨꯡꯁꯤꯔꯁꯨꯅꯦ, ꯃꯌꯥꯏ ꯆꯕꯨꯛꯇ ꯍꯦꯛꯇ ꯇꯪꯈꯥꯏ ꯈꯥꯏꯗꯧꯅꯦ꯫" ꯏꯆꯟꯅ, "ꯏꯔꯥꯏ ꯂꯥꯏꯅ ꯀꯍꯥꯏꯁꯤꯗꯤ꯫" ꯅꯨꯡꯁꯤꯅ, "ꯍꯦ, ꯃꯣꯏꯁꯤꯡꯗꯣ ꯑꯌꯥꯕ ꯊꯤꯔꯤꯅꯦ꯫ ꯑꯗꯨ ꯌꯥꯗ꯭ꯔꯗꯤ ꯅꯪ ꯑꯩ ꯅꯨꯡꯁꯤꯕꯁꯦ ꯃꯤꯅꯝꯕꯅꯤ ꯀꯥꯏꯅ ꯌꯥꯝ ꯇꯧꯔꯛꯈꯤꯅꯤ꯫ ꯃꯗꯨꯗ ꯄꯪꯊꯔꯗꯤꯅꯦ, ꯅꯁꯥ ꯃꯥꯡꯖꯗꯧꯗꯅꯤ꯫ ꯍꯧꯖꯤꯛꯀꯥꯟꯒꯤ ꯅꯨꯄꯤ ꯑꯌꯥꯝꯕ ꯂꯩꯁꯥꯕꯤ ꯑꯣꯏꯗ꯭ꯔꯕꯅꯤ꯫ ꯋꯥ ꯂꯣꯏꯔꯦ꯫ ꯅꯪ ꯌꯥꯝꯕꯨꯡ ꯕꯨꯂꯦꯠ ꯁꯨꯄꯔꯁ꯭ꯇꯥꯔ ꯁꯛ ꯐꯖꯕꯗꯣ, ꯃꯗꯨꯁꯨ ꯍꯦꯛ ꯑꯗꯨꯒꯨꯝꯕ ꯄꯜꯂꯛꯑꯕ ꯀꯥꯏꯅꯗꯧꯅꯦ꯫ ꯅꯪꯅ ꯇꯣꯛꯅꯗ꯭ꯔꯁꯨꯅꯦ, ꯑꯩꯅ ꯅꯈꯣꯏ ꯑꯅꯤꯒꯤ ꯃꯔꯤꯗꯣ ꯊꯨꯗꯠꯀꯅꯤ꯫" ꯏꯆꯟꯅ, "ꯀꯩꯝ ꯍꯥꯏꯔꯛꯇꯦꯕ?" ꯅꯨꯡꯁꯤꯅ, "ꯅꯆꯤꯟ ꯊꯤꯅꯨ ꯅꯪ꯫" ꯏꯆꯟꯅ, "ꯑꯩꯅ ꯌꯨꯝꯗ ꯊꯤꯟꯕꯤꯌꯨ ꯍꯥꯏꯕꯗꯅꯦ, ꯃꯥꯅ ꯌꯥꯗ꯭ꯔꯤꯕ꯫" ꯅꯨꯡꯁꯤꯅ, "ꯀꯔꯤ? ꯆꯦꯜꯂꯁꯦ ꯍꯥꯏꯔꯛꯏꯔꯣ?" ꯁꯅꯥꯊꯣꯏꯅ, "ꯅꯨꯡꯁꯤꯅ ꯍꯥꯏꯕ ꯆꯨꯝꯂꯝꯕ ꯇꯥꯏ, ꯆꯦꯟꯁꯦ ꯍꯥꯏꯔꯝꯒꯗꯕ ꯃꯥꯜꯂꯦ꯫" ꯏꯆꯟꯅ, "ꯍꯥꯏꯔꯛꯇꯦꯕ?" ꯅꯨꯡꯁꯤꯅ, "ꯑꯗꯨꯒ ꯌꯨꯝꯗ ꯊꯤꯜꯂꯣ ꯌꯥꯗ꯭ꯔꯤꯗꯨꯅ ꯀꯩꯒꯤ?" ꯏꯆꯟꯅ, "ꯍꯣ, ꯅꯕꯨꯡ ꯑꯅꯤꯗꯨꯅꯅꯦ ꯀꯣꯛ ꯊꯨꯒꯥꯏꯍꯟꯒꯦꯔꯌꯦ꯫ ꯃꯥꯅ ꯉꯁꯥꯏ ꯂꯧꯕ ꯂꯥꯛꯄ ꯃꯐꯝꯗꯨꯗ ꯊꯤꯟꯕꯤꯗꯣꯏꯅꯦꯌꯦ꯫" ꯁꯅꯥꯊꯣꯏꯅ, "ꯑꯦꯍꯦ, ꯃꯤꯅ ꯍꯥꯏꯗꯣ ꯆꯨꯝꯗ꯭ꯔꯣ?" ꯅꯨꯡꯁꯤꯅ, "ꯀꯩꯀꯩ ꯋꯥꯔꯤ ꯁꯥꯟꯅꯔꯛꯀꯦ?" ꯁꯅꯥꯊꯣꯏꯅ, "ꯅꯪꯁꯨ ꯑꯗꯨꯗꯤ ꯍꯪꯉꯅꯨ, ꯌꯥꯝ ꯆꯣꯞꯁꯤꯜꯂꯛꯑꯅꯨ꯫" ꯅꯨꯡꯁꯤꯅ, "ꯁꯨꯝ ꯕꯤꯠꯅꯤꯗ, ꯏꯃꯥꯟꯅꯕꯤ ꯃꯁꯦꯜ ꯍꯥꯏꯅꯕꯕꯨ ꯀꯩꯗꯧꯒꯦ?" ꯏꯆꯟꯅ, "ꯁꯨꯡꯉꯝ ꯉꯝꯃꯔꯣꯏ, ꯅꯣꯏ ꯑꯅꯤ ꯀꯩꯝ ꯆꯥꯔꯝꯈꯤꯔꯣꯏ, ꯆꯥꯔꯁꯦ, ꯑꯩ ꯄꯨꯛ ꯇꯠꯀꯗꯧꯔꯦ꯫" ꯅꯨꯡꯁꯤꯅ, "ꯀꯩꯝ ꯄꯤꯖꯔꯛꯇ꯭ꯔꯣ?" ꯁꯅꯥꯊꯣꯏꯅ, "ꯄꯤꯖꯔꯛꯑꯝꯃꯣꯏ, ꯂꯥꯛꯑꯣ ꯆꯥꯔꯨꯔꯁꯦ꯫" ꯏꯆꯟꯗꯤ ꯍꯤꯞꯂꯝꯕꯗꯒꯤ ꯐꯟ ꯆꯣꯡꯊꯔꯒ ꯑꯅꯤꯗꯨꯅ ꯁꯦꯝ ꯁꯥꯔꯒ ꯊꯝꯃꯤꯕ ꯌꯦꯟ ꯉꯧꯕ ꯇꯥꯎꯕ ꯃꯌꯥꯝꯗꯨ ꯆꯥꯕ ꯍꯦꯛꯇ ꯍꯧꯈꯤ꯫ ꯅꯨꯡꯁꯤꯅ, "ꯑꯦ, ꯃꯇꯣꯝꯇꯒ ꯆꯥꯈꯤꯅꯦ?" ꯏꯆꯟꯅ, "ꯀꯣꯛ ꯂꯥꯛꯑꯣ ꯌꯥꯗ꯭ꯔꯣ? ꯑꯩ ꯄꯨꯛꯁꯦ ꯇꯠꯇꯧꯔꯦ ꯃꯔꯩ ꯇꯧꯅꯔꯛꯄꯒꯤ꯫" ꯅꯨꯡꯁꯤꯅ, "ꯀꯔꯤ ꯃꯔꯩ?" ꯏꯆꯟꯅ, "ꯑꯩꯅꯅꯦ ꯁꯥꯎꯁꯤꯟꯅꯔꯤꯕ꯫" ꯅꯨꯡꯁꯤꯅ, "ꯑꯌꯥ, ꯅꯪꯕꯨ ꯁꯥꯎꯁꯤꯟꯅꯕ ꯍꯩꯕ꯭ꯔꯕ?" ꯏꯆꯟꯅ, "ꯍꯩꯇ꯭ꯔꯗꯤ ꯀꯩꯅꯣ, ꯑꯩꯁꯨ ꯃꯤꯅꯦ꯫" ꯅꯨꯡꯁꯤꯅ, "ꯈꯪꯉꯦ꯫" ꯁꯅꯥꯊꯣꯏꯅ, "ꯆꯥꯕꯗꯤ ꯃꯔꯩ ꯌꯦꯠꯅꯒꯨꯝꯁꯤꯗ ꯅꯈꯣꯏ ꯑꯅꯤꯁꯨ꯫ ꯑꯩꯅ ꯂꯣꯏꯅ ꯍꯨꯛꯆꯤꯟꯈ꯭ꯔꯗꯤ ꯌꯦꯡꯂꯒ ꯂꯩꯍꯧꯅꯤ꯫" ꯁꯅꯥꯊꯣꯏꯅ ꯉꯥꯡꯉꯛꯄꯗꯒꯤ ꯑꯅꯤꯗꯨ ꯇꯨꯃꯤꯟ ꯇꯨꯃꯤꯟ ꯂꯩꯅꯩ꯫ ꯅꯣꯡꯗꯥꯏꯔꯦꯝꯕꯒ ꯏꯆꯟꯒ ꯆꯠꯃꯤꯟꯅꯈꯤꯕ ꯎꯍꯧꯕ ꯊꯣꯏꯍꯦꯟꯕꯗꯤ ꯄꯥꯔꯤꯒꯤ ꯅꯥꯛꯇ ꯆꯪꯉꯛꯑꯒ ꯐꯝꯃꯤ꯫ ꯊꯣꯏꯍꯦꯟꯕꯅ, "ꯀꯌꯥꯝ ꯀꯨꯏꯔꯒꯦ?" ꯄꯥꯔꯤꯅ, "ꯀꯨꯏꯗ꯭ꯔꯤ, ꯅꯪꯅ ꯊꯦꯡꯉꯛꯏꯁꯤꯅ ꯀꯩꯒꯤꯅꯣꯕ?" ꯊꯣꯏꯍꯦꯟꯕꯅ, "ꯒꯥꯔꯤ ꯌꯥꯔꯛꯇꯗꯅ ꯁꯦꯝꯃꯛꯏꯅꯦ, ꯌꯧꯔꯛꯏꯁꯦ ꯐꯔꯕꯅꯦ꯫" ꯄꯥꯔꯤꯅ, "ꯑꯩꯉꯣꯟꯗ ꯀꯣꯛ ꯍꯥꯏꯔꯛꯄ ꯀꯩꯗꯧꯒꯦ?" ꯊꯣꯏꯍꯦꯟꯕꯅ, "ꯆꯥꯛꯀꯧꯕꯒꯤ ꯒꯥꯔꯤꯁꯨ ꯆꯤꯟꯕꯒꯤꯅꯦ꯫ ꯑꯁ, ꯅꯪꯗ ꯍꯥꯏꯔꯁꯨ ꯅꯪꯅ ꯍꯦꯟꯅ ꯐꯔꯛ ꯇꯥꯅꯤ, ꯑꯆꯧꯕꯁꯤꯒ꯫" ꯄꯥꯔꯤꯅ, "ꯀꯥꯟꯗꯦ, ꯑꯝꯇ ꯍꯧꯁꯤꯁꯦ, ꯆꯤꯟ ꯂꯩꯀ ꯃꯔꯦꯡ ꯃꯔꯦꯡ ꯆꯠꯂꯦ꯫" ꯊꯣꯏꯍꯦꯟꯕꯅ, "ꯑꯦ, ꯄꯥꯔꯤ, ꯅꯪꯒꯤ ꯑꯗꯨꯒ ꯂꯥꯏꯔꯤ, ꯑꯝꯇ ꯂꯥꯛꯈꯣꯅꯦ꯫" ꯄꯥꯔꯤꯅ, "ꯀꯩꯗꯧꯔꯒꯦ?" ꯑꯉꯥꯡꯕ ꯂꯤꯛꯂꯤ ꯕꯣꯇꯜ ꯑꯃ ꯄꯨꯊꯣꯛꯂꯒ ꯒ꯭ꯂꯥꯁꯇ ꯍꯩꯅꯅꯕ ꯁꯦꯝ ꯁꯥꯔꯛꯏ꯫ ꯃꯗꯨꯗ ꯊꯣꯏꯍꯦꯟꯕꯗꯤ ꯀꯥ ꯍꯦꯟꯅ ꯊꯋꯥꯏ ꯆꯪꯉꯛꯇꯦ꯫ ꯊꯣꯏꯍꯦꯟꯕꯅ, "ꯅꯪꯒꯤꯗꯣ ꯑꯝꯇ ꯉꯥꯏꯈꯣ, ꯑꯩꯅ ꯍꯧꯖꯤꯛ ꯂꯥꯛꯄꯗ ꯀꯩꯅꯣꯝꯃ ꯊꯦꯡꯅꯔꯦ꯫" ꯄꯥꯔꯤꯅ, "ꯑꯁ, ꯅꯪꯒꯤꯗꯨꯗꯤ ꯀꯩꯅꯣꯝꯅꯤꯅꯦ꯫" ꯊꯣꯏꯍꯦꯟꯕꯅ, "ꯑꯋꯣꯏꯕꯅꯤ ꯄꯥꯔꯤ, ꯅꯪꯅ ꯈꯜꯂꯝꯕ ꯄꯨꯝꯕ ꯆꯨꯝꯃꯦ꯫" ꯊꯣꯏꯍꯦꯟꯕꯒꯤ ꯉꯛꯆꯥꯟꯅꯕ ꯋꯥꯉꯥꯡ ꯇꯥꯕꯗ ꯄꯥꯔꯤꯁꯨ ꯀꯔꯤꯅꯣ ꯈꯜꯂꯛꯏ꯫ ꯃꯥꯅ ꯆꯤꯡꯅꯕ ꯍꯥꯏꯔꯗꯤ ꯅꯣꯡꯗꯥꯏꯔꯦꯝꯕꯒꯤ ꯃꯔꯝ ꯑꯣꯏꯔꯝꯒꯅꯤ ꯍꯥꯏꯕ ꯑꯗꯨꯝ ꯃꯁꯥꯅ ꯈꯪꯖꯔꯦ꯫ ꯑꯗꯨꯅ ꯈꯣꯟꯖꯦꯜ ꯇꯞꯊꯔꯒ ꯍꯪꯉꯛꯏ꯫ ꯄꯥꯔꯤꯅ, "ꯀꯩꯗꯧꯔꯒꯦ? ꯑꯩꯅ ꯆꯤꯡꯅꯕ ꯍꯥꯏꯗꯤ ꯅꯣꯡꯗꯥꯏꯔꯦꯝꯕ ꯍꯥꯏꯕ ꯑꯉꯥꯡꯗꯨꯒꯤꯔꯥ?" ꯊꯣꯏꯍꯦꯟꯕꯅ, "ꯎꯝ, ꯅꯪꯅ ꯆꯤꯡꯅꯕꯗꯨꯃꯛ ꯆꯨꯝꯂꯦ꯫" ꯄꯥꯔꯤꯅ, "ꯑꯗꯨꯗꯤ ꯀꯅꯥ?" ꯊꯣꯏꯍꯦꯟꯕꯅ, "ꯅꯪꯉꯣꯟꯗ ꯀꯃꯥꯏꯅ ꯍꯥꯏꯒꯗꯕꯅꯣ? ꯍꯥꯏꯗ꯭ꯔꯒꯅ ꯀꯔꯤ?" ꯄꯥꯔꯤ ꯆꯤꯡꯅꯕ ꯑꯃꯒ ꯂꯣꯏꯅꯅ ꯊꯣꯏꯍꯦꯟꯕꯒꯤ ꯂꯦꯡꯕꯥꯟꯗ ꯄꯥꯏꯔꯛꯏ꯫ ꯑꯗꯨꯒ, "ꯍꯥꯏꯌꯣ, ꯍꯥꯏꯗꯕ ꯌꯥꯔꯣꯏ꯫" ꯊꯣꯏꯍꯦꯟꯕꯅ, "ꯄꯥꯔꯤ, ꯅꯣꯡꯗꯥꯏꯔꯦꯝꯕꯅ ꯂꯩꯀꯥꯏꯒꯤ ꯑꯉꯥꯡ ꯑꯃ ꯀꯣꯏꯔꯦ꯫" ꯄꯥꯔꯤꯅ, "ꯀꯔꯤ? ꯀꯅꯥ?" ꯊꯣꯏꯍꯦꯟꯕꯅ, "ꯏꯆꯟ꯫" ꯄꯥꯔꯤꯅ, "ꯏꯆꯟ ꯍꯥꯏꯕꯗꯤ?" ꯈꯣꯟꯖꯦꯜ ꯈꯪꯑꯣꯟ ꯑꯣꯜꯂꯒ ꯍꯪꯉꯛꯏ꯫ ꯃꯗꯨꯗ ꯊꯣꯏꯍꯦꯟꯕꯁꯨ ꯍꯥꯏꯕꯗ ꯏꯄꯟ ꯄꯜꯂꯦ꯫ ꯊꯣꯏꯍꯦꯟꯕꯅ, "ꯏꯆꯟꯅꯦ, ꯑꯩꯈꯣꯏ ꯏꯆꯟ꯫" ꯄꯥꯔꯤꯅ, "ꯑꯩꯈꯣꯏ ꯏꯆꯟ?" ꯊꯣꯏꯍꯦꯟꯕꯅ, "ꯃꯥꯅꯦ, ꯑꯩꯅ ꯍꯧꯖꯤꯛ ꯂꯥꯛꯄꯗ ꯏꯃꯤꯠꯁꯤꯅ ꯎꯔꯛꯑꯕꯅꯦ꯫ ꯑꯩꯁꯨ ꯑꯩꯒꯤ ꯋꯥꯈꯜꯅꯔ ꯈꯪꯗꯦꯅ ꯍꯜꯂꯒ ꯌꯦꯡꯕꯅꯦ, ꯑꯗꯨꯕꯨ ꯆꯨꯝꯃꯝꯃꯦ꯫" ꯄꯥꯔꯤꯅ, "ꯑꯩꯕꯨ ꯃꯌꯦꯛ ꯁꯦꯡꯅ ꯈꯪꯍꯜꯂꯣ꯫" ꯊꯣꯏꯍꯦꯟꯕꯅ, "ꯅꯣꯡꯗꯥꯏꯔꯦꯝꯕꯒꯤ ꯒꯥꯔꯤ ꯃꯅꯤꯡꯗ ꯏꯆꯟ ꯇꯣꯡꯂꯒ ꯆꯠꯈꯤ꯫ ꯃꯈꯣꯏꯒꯤꯗꯣ ꯀꯣꯏꯕꯒꯨꯝꯕ ꯆꯠꯂꯨꯕ ꯃꯥꯜꯂꯦ꯫" ꯄꯥꯔꯤꯅ, "ꯑꯩꯒꯤ ꯏꯆꯟꯃꯛꯅ ꯃꯗꯨꯕꯨ ꯑꯩꯅ ꯈ꯭ꯋꯥꯏꯗꯒꯤ ꯌꯥꯅꯤꯡꯗꯕ, ꯄꯥꯝꯖꯗꯕ ꯃꯤꯁꯛ ꯑꯗꯨꯒ?" ꯃꯍꯥꯛꯅ ꯅꯣꯡꯗꯥꯏꯔꯦꯝꯕ ꯐꯨꯈꯤꯕ ꯅꯨꯃꯤꯠꯇ ꯏꯆꯟꯅ ꯃꯥꯕꯨ ꯀꯤꯔꯨꯛ ꯀꯤꯔꯨꯛ ꯌꯦꯡꯈꯤꯕ ꯑꯃꯗꯤ ꯃꯣꯕꯥꯏꯜ ꯄꯥꯏꯊꯣꯛ ꯄꯥꯏꯁꯤꯟ ꯇꯧꯕꯗ ꯎꯈꯤꯕ ꯑꯍꯣꯡꯕ ꯈꯔ ꯃꯊꯪ ꯃꯊꯪ ꯅꯤꯡꯁꯤꯡꯂꯛꯏ꯫ ꯔꯒꯥꯎ ꯈꯥꯎꯕ ꯅꯨꯃꯤꯠꯇꯁꯨ ꯃꯍꯥꯛꯀꯤ ꯅꯥꯛꯇ ꯂꯩꯔꯝꯕꯗꯒꯤ ꯃꯥꯡꯈ꯭ꯔꯒ ꯅꯣꯡꯗꯥꯏꯔꯦꯝꯕꯅ ꯈꯥꯎꯕ ꯃꯐꯝꯗ ꯂꯩꯔꯝꯕꯁꯤꯡꯗꯨ ꯅꯤꯡꯁꯤꯡꯂꯛꯏ꯫ ꯄꯥꯔꯤ ꯃꯃꯤꯠ ꯏ ꯀꯥꯔꯛꯏ꯫ ꯃꯈꯨꯠꯅ ꯄꯥꯏꯔꯤꯕ ꯌꯨ ꯒ꯭ꯂꯥꯁ ꯑꯊꯟꯕ ꯑꯗꯨ ꯀꯟꯅ ꯄꯥꯏꯁꯤꯜꯂꯛꯏ꯫ ꯃꯥꯅ ꯀꯟꯅ ꯄꯥꯏꯁꯤꯟꯕ ꯍꯦꯟꯃꯟꯕꯅ ꯒ꯭ꯂꯥꯁꯇꯨ ꯃꯆꯦꯠ ꯇꯥꯅ ꯀꯥꯏꯔꯦ꯫ ꯄꯥꯔꯤꯒꯤ ꯈꯨꯠꯇꯨ ꯂꯤꯛꯂꯤ ꯃꯆꯦꯠ ꯃꯌꯥꯝꯅ ꯌꯨꯕꯗꯒꯤ ꯏ ꯆꯦꯟꯊꯔꯛꯏ꯫ ꯄꯥꯔꯤꯒꯤ ꯑꯁꯥꯎꯕꯒꯤ ꯉꯝꯈꯩ ꯂꯩꯈꯤꯗ꯭ꯔꯦ꯫ ꯃꯁꯥ ꯄꯨꯝꯕ ꯊꯛ ꯊꯛ ꯅꯤꯛꯂꯦ꯫ ꯃꯃꯤꯠꯇꯨꯁꯨ ꯏꯈꯦꯡ ꯊꯥꯡꯂꯛꯏ꯫ ꯃꯍꯥꯛꯀꯤ ꯑꯁꯥꯎꯕ ꯀꯅꯥꯗ ꯇꯥꯏꯅꯔꯛꯀꯅꯤ? ꯃꯤꯒꯤ ꯃꯆꯥꯗ ꯇꯥꯏꯅꯕꯗꯤ ꯌꯥꯗꯕꯅꯤꯅ ꯏꯆꯟꯗ ꯇꯥꯏꯅꯕ ꯇꯥꯕꯅꯤ꯫ ꯃꯍꯥꯛꯅ ꯆꯤꯡꯅꯕꯗꯤ ꯀꯨꯏꯔꯕꯅꯤ꯫ ꯑꯗꯨꯅꯕꯨ ꯊꯣꯡꯒꯥꯜ ꯋꯥꯡꯃ ꯂꯥꯟꯒꯅꯨ ꯍꯥꯏꯅ ꯊꯤꯡꯂꯤꯕꯅꯤ꯫ ꯃꯍꯥꯛꯅ ꯊꯤꯡꯅ ꯊꯤꯡꯅ ꯏꯆꯟꯅ ꯃꯍꯥꯛꯀꯤ ꯃꯥꯌꯣꯛꯇ ꯌꯥꯅꯤꯡꯗꯕ ꯃꯤꯁꯛ ꯑꯃꯒ ꯃꯔꯤ ꯂꯩꯅꯔꯦ ꯇꯥꯕꯗ ꯃꯍꯥꯛ ꯑꯗꯨꯛꯀꯤ ꯃꯇꯤꯛ ꯍꯦꯟꯅ ꯍꯦꯟꯅ ꯁꯥꯎꯒꯠꯂꯛꯏ꯫ ꯃꯁꯥꯗ ꯍꯟꯊꯕ ꯁꯨꯡꯉꯝ ꯉꯝꯗ꯭ꯔꯦ꯫ ꯑꯗꯨꯗꯒꯤ ꯅꯨꯃꯤꯠ ꯇꯥꯁꯤꯜꯂꯛꯂꯦ꯫ ꯏꯆꯟꯁꯨ ꯌꯨꯝꯗ ꯍꯜꯂꯛꯂꯒ ꯂꯥꯏ ꯙꯨꯞ ꯊꯥꯕ ꯇꯧꯖꯔꯝꯃꯤ꯫ ꯁꯅꯥꯍꯜꯒ ꯑꯃꯨꯕꯤꯒꯁꯨ ꯆꯥꯛ ꯊꯣꯡꯅ ꯊꯣꯡꯅ ꯋꯥꯔꯤ ꯁꯥꯟꯅꯔꯤ꯫ ꯁꯅꯥꯍꯜꯅ, "ꯊꯥꯎ ꯆꯥꯕꯁꯦ ꯄꯨꯛ ꯅꯨꯡꯉꯥꯏꯇꯦꯅꯦ ꯃꯃꯥ ꯅꯪꯕꯣ꯫" ꯑꯃꯨꯕꯤꯅ, "ꯍꯣ, ꯗꯤꯍꯦ ꯐꯠꯇ꯭ꯔꯗꯤꯅꯦ ꯇꯧꯕ ꯇꯥꯕꯅꯤ꯫ ꯑꯗꯨꯅ ꯆꯥꯕ ꯊꯛꯄꯗꯅꯦ ꯈꯔ ꯈꯔ ꯌꯦꯡꯕꯤꯌꯨ꯫" ꯁꯅꯥꯍꯜꯅ, "ꯆꯝꯊꯣꯡꯂ ꯀꯩꯅꯣꯝꯃ ꯊꯣꯡꯖꯤꯜꯂꯣ, ꯑꯗꯨꯒ ꯆꯥꯅꯕ ꯅꯆꯥꯁꯤꯡꯒꯤꯅ ꯀꯩ ꯀꯩꯅꯣ ꯊꯣꯡꯕꯤꯅꯕ꯫" ꯑꯃꯨꯕꯤꯅ, ꯃꯈꯣꯏꯁꯨ ꯑꯆꯝꯕ ꯆꯥꯖꯔꯅꯤꯀꯣ꯫" ꯁꯅꯥꯍꯜꯅ, "ꯏꯍꯦ, ꯃꯃꯥ ꯅꯪꯕꯨ ꯑꯉꯥꯡꯅꯤ, ꯏꯟꯈꯠꯂꯛꯂꯤꯕ ꯉꯥꯛꯇꯅꯤ, ꯆꯥꯅꯤꯡ ꯊꯛꯅꯤꯡꯕ ꯃꯇꯥꯡꯅꯤꯅꯦ꯫ ꯑꯗꯨꯅ ꯃꯈꯣꯏꯗꯤꯅꯦ, ꯑꯍꯥꯎꯕꯗ ꯆꯥꯅꯤꯡꯕ ꯃꯇꯝꯅꯤ꯫ ꯀꯔꯤꯅꯣ?" ꯑꯃꯨꯕꯤꯅ, "ꯑꯗꯨꯕꯨꯗꯤ ꯆꯨꯝꯕ꯫" ꯁꯅꯥꯍꯜꯅ, "ꯏꯆꯥꯁꯤꯡ ꯅꯥꯗ ꯌꯦꯛꯇ꯭ꯔꯒ ꯂꯣꯏꯔꯦ꯫ ꯁꯦꯜꯗꯤ ꯇꯥꯜꯂꯒ ꯐꯪꯕꯅꯤ꯫ ꯏꯆꯥꯁꯤꯡꯒꯤ ꯍꯔꯥꯎꯖꯕ ꯅꯨꯡꯉꯥꯏꯖꯕ ꯑꯃꯗꯤ ꯍꯛꯆꯥꯡ ꯐꯕꯗꯤ ꯑꯩꯈꯣꯏ ꯑꯅꯤꯅ ꯁꯦꯟꯅ ꯂꯩꯕ ꯐꯪꯉꯣꯏꯅꯦ꯫" ꯑꯃꯨꯕꯤꯅ, "ꯂꯝꯗꯝꯁꯤꯗ ꯂꯩꯔꯤꯕ ꯃꯃꯥ ꯃꯄꯥ ꯈꯨꯗꯤꯡꯁꯦ ꯃꯈꯣꯏ ꯄꯥꯕꯨꯡꯗꯧꯅꯅꯦ ꯂꯣꯏꯅ ꯈꯜꯂꯗꯤ ꯃꯆꯥ ꯑꯃꯠꯇ ꯅꯤꯡꯕ ꯊꯨꯡꯗꯕ ꯂꯩꯔꯣꯏꯕꯨ꯫" ꯁꯅꯥꯍꯜꯅ, "ꯑꯩꯅ ꯉꯥꯡꯕ ꯍꯥꯏꯕꯗ ꯅꯪꯅ ꯀꯔꯦꯝ ꯀꯊꯥꯏꯅꯕ ꯑꯣꯏꯅ ꯈꯜꯂꯤꯗꯨꯅ ꯀꯩ ꯍꯥꯏꯔꯤꯕ ꯍꯥ?" ꯑꯃꯨꯕꯤꯅ, "ꯍꯣ, ꯀꯔꯦꯝ ꯀꯊꯥꯏꯅꯕ ꯅꯠꯇꯤꯌꯦ, ꯑꯆꯨꯝꯕꯅꯦ ꯍꯥꯏꯖꯔꯤꯁꯦ꯫" ꯁꯅꯥꯍꯜꯅ, "ꯅꯪ ꯁꯣꯏꯗꯅ ꯆꯨꯝꯃꯛꯀꯅꯤ꯫" ꯃꯈꯣꯏ ꯑꯅꯤꯁꯨ ꯆꯥꯛꯁꯪꯗ ꯃꯔꯩ ꯌꯦꯠꯅ ꯌꯦꯠꯅꯗꯅ ꯆꯥꯛ ꯊꯣꯡꯃꯤꯟꯅꯔꯤ꯫ ꯅꯥꯎꯕꯗꯤ ꯊꯕꯛꯀꯤ ꯀꯩ ꯀꯩꯅꯣ ꯌꯦꯡꯂꯒ ꯂꯩ꯫ ꯏꯆꯟꯁꯨ ꯍꯌꯦꯡꯗꯤ ꯁ꯭ꯀꯨꯜ ꯀꯥꯗꯣꯏꯅꯤ, ꯑꯗꯨꯅ ꯑꯣꯖꯥꯅ ꯀꯩ ꯀꯩ ꯄꯤꯔꯛꯀꯦ ꯌꯦꯡꯂꯤ꯫ ꯄꯥꯔꯤ ꯒꯥꯔꯤꯒ ꯃꯈꯣꯜ ꯊꯣꯛꯇꯕꯤꯗ ꯊꯧꯖꯤꯜꯂꯛꯏ꯫ ꯑꯗꯨꯒ ꯌꯨꯝꯒꯤ ꯌꯦꯅꯈꯥꯗ ꯍꯥꯟꯅ ꯆꯠꯂꯒ ꯀꯣꯌꯦꯡ ꯌꯦꯡꯉꯤ꯫ ꯑꯗꯨꯗꯒꯤ ꯋꯥꯆꯦꯠ ꯑꯃ ꯇꯥꯔꯒ ꯂꯩꯕꯗꯨ ꯎꯔꯛꯏ꯫ ꯎꯕꯒ ꯐꯠ ꯆꯪꯁꯤꯜꯂꯒ ꯋꯥꯆꯦꯠꯇꯨ ꯇꯥꯞ ꯄꯥꯏꯈꯠꯂꯒ ꯏꯃꯨꯡꯗ ꯆꯪꯉꯛꯏ꯫ ꯄꯥꯔꯤꯅ ꯆꯪꯉꯛꯄꯗꯨꯗ ꯅꯥꯎꯕ ꯀꯅꯥꯅꯣ ꯆꯪꯉꯛꯏꯗꯨ ꯍꯥꯏꯔꯞ ꯃꯉꯛ ꯊꯥꯡꯒꯠꯂꯒ ꯌꯦꯡꯉꯛꯏ꯫ ꯑꯗꯨꯕꯨ ꯃꯌꯥꯝꯕ ꯑꯣꯏꯔꯝꯕꯗꯨꯗ ꯀꯩꯁꯨꯝ ꯈꯟꯖꯤꯟꯗꯕꯤ ꯑꯗꯨꯝ ꯆꯩ ꯄꯥꯏꯔꯛꯏꯗꯨ ꯎꯗꯕꯤ ꯑꯃꯨꯛ ꯃꯊꯧ ꯇꯧꯏ꯫ ꯄꯥꯔꯤꯅ ꯏꯆꯟꯒꯤ ꯀꯥꯗ ꯆꯪꯈꯤꯕꯗꯨ ꯀꯕꯣꯛ ꯁꯥꯕꯣꯛꯇꯤ ꯎꯍꯧꯕꯅꯤ꯫ ꯃꯥꯅ ꯍꯦꯛ ꯆꯪꯈꯤꯕꯒ ꯏꯆꯟ ꯀꯟꯅ ꯂꯥꯎꯔꯛꯏ, "ꯇꯥꯇꯣꯟ!" ꯅꯥꯎꯕ ꯈꯪꯄ꯭ꯔꯦꯛ ꯈꯪꯉꯤ꯫ ꯇꯧꯔꯝꯂꯤꯕ ꯃꯊꯧꯗꯨ ꯍꯨꯟꯗꯣꯛꯑꯝꯃꯒ ꯃꯆꯟꯒꯤ ꯀꯥꯗ ꯆꯦꯟꯁꯤꯜꯂꯛꯏ꯫ ꯃꯗꯨꯗ ꯄꯥꯔꯤꯅ ꯃꯆꯜꯕꯨ ꯋꯥꯆꯦꯠꯇꯨꯅ ꯄꯪꯀꯟꯗ ꯀꯜꯂꯒ ꯂꯩꯔꯝꯃꯤ꯫ ꯄꯥꯔꯤꯅ, "ꯂꯝ ꯍꯦꯟꯈꯣꯗꯅ ꯅꯪ, ꯍꯦꯟꯈꯣꯗꯅ! ꯑꯩꯕꯨ ꯊꯑꯣꯏ ꯎꯁꯤꯠꯇꯕ ꯁꯥꯔꯗꯅ, ꯑꯩꯅ ꯌꯥꯗꯦ ꯈꯪꯂꯒ ꯂꯩꯔꯕꯃꯛꯇꯗ!" ꯏꯆꯟꯅ, "ꯏꯃꯥ, ꯇꯥꯇꯣꯟ!" ꯅꯥꯎꯕ ꯃꯤꯍꯨꯟ ꯊꯥꯍꯨꯟ ꯂꯋꯥꯏ ꯌꯧꯅ ꯍꯥꯏꯒꯠꯈ꯭ꯔꯦ꯫ ꯅꯥꯎꯕꯅ, "ꯀꯩꯅꯣ ꯇꯥꯆꯧ, ꯑꯉꯥꯡꯗ ꯑꯗꯨꯛ ꯊꯤꯅ ꯐꯨꯕꯤꯔꯤꯗꯨꯕꯣ? ꯏꯃꯥ! ꯄꯥꯕꯨꯡ!" ꯃꯃꯥꯒ ꯃꯄꯥꯒ ꯀꯧꯅ ꯀꯧꯅ ꯆꯦꯟꯁꯤꯜꯂꯒ ꯃꯆꯟꯕꯨ ꯀꯟꯅꯅꯕ ꯍꯣꯠꯅꯖꯔꯛꯏ꯫ ꯏꯆꯟꯁꯨ ꯅꯥꯎꯕꯒꯤ ꯃꯔꯨꯝꯗ ꯂꯣꯜꯂꯛꯏ꯫ ꯄꯥꯔꯤꯅ, "ꯅꯥꯎꯕ, ꯍꯟꯗꯣꯛ! ꯃꯁꯤ ꯂꯝ ꯌꯥꯝ ꯍꯦꯜꯂꯕ ꯑꯉꯥꯡꯅꯤ꯫ ꯍꯥꯠꯇꯣꯛꯑꯒ ꯂꯣꯏꯔꯦ꯫ ꯃꯥꯅ ꯁꯤꯈ꯭ꯔꯒ ꯑꯩ ꯄꯦꯜꯂꯅꯤ꯫ ꯍꯟꯗꯣꯛꯑꯣ, ꯅꯥꯎꯕ!" ꯄꯥꯔꯤꯅ, "ꯅꯪꯁꯨ ꯍꯟꯗꯣꯛꯑꯣ ꯌꯥꯗ꯭ꯔꯕ ꯅꯠꯇ꯭ꯔꯣ? ꯑꯗꯨ ꯑꯣꯏꯔꯗꯤ!" ꯃꯊꯣꯡ ꯃꯔꯝ ꯈꯪꯗꯅ ꯏꯆꯟꯕꯨ ꯅꯥꯎꯕꯒꯤ ꯃꯔꯨꯝꯗꯒꯤ ꯆꯤꯡꯊꯣꯛꯂꯒ ꯐꯨꯕ ꯑꯃꯨꯛ ꯍꯧꯔꯛꯏ꯫ ꯏꯆꯟꯅ, "ꯇꯥꯇꯣꯟ! ꯇꯥꯇꯣꯟ! ꯏꯃꯥ!" ꯅꯥꯎꯕꯅ, "ꯇꯥꯆꯧ!" ꯑꯃꯨꯛꯁꯨ ꯆꯦꯟꯁꯤꯜꯂꯒ ꯃꯆꯟꯕꯨ ꯈꯥꯝꯖꯤꯜꯂꯤ꯫ ꯃꯆꯟꯕꯨ ꯀꯟꯅꯅꯕ ꯍꯣꯠꯅꯕꯗ ꯅꯥꯎꯕꯁꯨ ꯆꯩꯅ ꯐꯅꯌꯥꯝ ꯄꯥꯜꯂꯦ꯫ ꯅꯥꯎꯕ ꯈꯣꯏꯗꯧ ꯁꯥꯎꯅꯤꯡꯅ ꯃꯄꯥꯒ ꯃꯃꯥꯒ ꯀꯧꯖꯩ꯫ ꯅꯥꯎꯕꯅ, "ꯏꯃꯥ! ꯄꯥꯕꯨꯡ!" ꯁꯅꯥꯍꯜꯅ, "ꯍꯩ, ꯀꯩꯗꯧꯅꯔꯒꯦꯅꯦ?" ꯑꯃꯨꯕꯤꯅ, "ꯀꯔꯤꯅꯣꯅꯦꯍꯦ, ꯅꯆꯤꯟ ꯅꯅꯥꯎ ꯅꯈꯣꯏ ꯑꯍꯨꯝꯅ ꯑꯗꯨ ꯀꯟꯅ ꯂꯥꯎꯅꯔꯤꯗꯨꯕꯣ? ꯀꯔꯤꯒꯤꯅꯣ ꯍꯥꯏꯕꯅꯦ?" ꯁꯅꯥꯍꯜꯅ, "ꯏꯕꯨꯡꯉꯣ!" ꯄꯥꯔꯤꯅ ꯏꯆꯟ ꯐꯨꯔꯝꯕꯗꯨꯗ ꯆꯪꯁꯤꯜꯂꯒ ꯆꯩꯗꯨ ꯅꯝꯗꯅ ꯃꯨꯜꯂꯤ꯫ ꯑꯃꯨꯕꯤꯅ, "ꯀꯔꯤꯅꯣ ꯇꯧꯔꯝꯂꯤꯕꯁꯤꯕꯣ? ꯅꯥꯎꯕ, ꯀꯔꯤ ꯋꯥꯍꯧꯗꯒꯤꯅꯣ?" ꯅꯥꯎꯕ ꯀꯞꯄꯒ, "ꯏꯃꯥ, ꯑꯩꯁꯨ ꯈꯪꯍꯧꯗꯦ꯫ ꯇꯥꯆꯧꯅ ꯆꯪꯈꯤꯕꯗꯣ ꯎꯍꯧꯋꯦ꯫ ꯑꯗꯨꯒ ꯏꯆꯟꯅ ꯀꯟꯅ ꯀꯧꯔꯛꯑꯦ꯫ ꯑꯗꯨꯗꯒꯤ ꯑꯩꯁꯨ ꯆꯦꯟꯁꯤꯟꯕꯅꯦ꯫ ꯑꯗꯨꯒ ꯏꯆꯟꯁꯦ꯫" ꯁꯅꯥꯍꯜꯅ, "ꯅꯪꯅ ꯇꯧꯔꯤꯁꯤ ꯀꯔꯤꯅꯣ ꯍꯥꯏꯕꯅꯦ? ꯑꯗꯨꯛ ꯃꯤꯅꯨꯡꯁꯤ ꯌꯥꯎꯗꯅ ꯅꯆꯜꯕꯨ ꯐꯨꯕ?" ꯑꯃꯨꯕꯤ ꯄꯉꯥꯡꯗ ꯉꯥꯡꯖꯔꯁꯨ ꯃꯆꯥꯅ ꯀꯞꯄ ꯎꯕꯗ ꯊꯃꯣꯏ ꯀꯥꯏꯔꯦ꯫ ꯃꯆꯥꯕꯨ ꯆꯦꯠꯅ ꯀꯣꯟꯁꯤꯟꯕꯤꯔꯛꯏ꯫ ꯏꯆꯟꯁꯨ ꯃꯃꯥꯒꯤ ꯃꯊꯥꯗ ꯍꯤꯛ ꯍꯤꯛ ꯀꯞꯆꯔꯒ ꯆꯩꯅꯥ ꯈꯥꯡꯖꯔꯛꯏ꯫ ꯃꯃꯥ ꯃꯄꯥꯅ ꯆꯩꯕ ꯊꯥꯡꯕ ꯄꯥꯔꯤꯒꯤ ꯃꯅꯥꯗ ꯍꯥꯞꯄꯤꯕ ꯅꯠꯇꯦ, ꯍꯦꯟꯅ ꯑꯗꯨꯝ ꯁꯥꯎꯅ ꯍꯥꯏꯔꯛꯏ꯫ ꯄꯥꯔꯤꯅ, "ꯅꯪ ꯃꯇꯨꯡꯗ ꯃꯈꯥ ꯇꯥꯅ ꯅꯨꯄꯥꯗꯨ ꯍꯦꯛ ꯃꯈꯥ ꯇꯥꯅ ꯂꯣꯏꯅꯔꯕ, ꯑꯩꯅ ꯅꯪ ꯍꯥꯠꯇꯣꯛꯀꯅꯤ꯫ ꯑꯗꯨꯒ ꯑꯩꯁꯨ ꯁꯤꯗꯣꯛꯈꯤꯅꯤ꯫ ꯍꯥꯠꯇꯣꯛꯀꯅꯤ ꯍꯥꯏꯗꯤ ꯍꯥꯠꯇꯣꯛꯀꯅꯤ꯫" ꯄꯥꯔꯤ ꯀꯔꯤꯁꯨ ꯅꯥꯆꯨꯡꯗꯅ ꯊꯣꯛꯈꯤ꯫ ꯅꯥꯎꯕꯗꯤ ꯃꯆꯟꯗ ꯆꯩꯔꯝ ꯇꯥꯕ ꯑꯃꯗꯤ ꯃꯆꯜꯅ ꯍꯤꯛ ꯍꯤꯛ ꯀꯞꯂꯤꯕꯗꯨ ꯎꯕꯗ ꯋꯥꯗꯤ ꯉꯥꯡꯗꯕꯤ ꯃꯄꯤ ꯆꯦꯟꯊꯔꯛꯏ꯫ ꯑꯃꯨꯕꯤꯁꯨ ꯀꯞꯆꯔꯛꯏ꯫ ꯅꯧꯖꯔꯤꯕꯤ ꯃꯆꯥꯒꯤ ꯃꯁꯥꯗ ꯇꯥꯔꯤꯕ ꯆꯩꯔꯝ ꯃꯌꯥꯝꯗꯨ ꯎꯕꯗ ꯃꯈꯨꯠꯅ ꯅꯥꯟꯕꯤꯔꯒ ꯀꯞꯄꯤ꯫ ꯑꯃꯨꯕꯤꯅ, "ꯈꯨꯄꯥꯛꯅ ꯁꯦꯠꯐꯥꯎ ꯊꯥꯗ꯭ꯔꯤꯕ ꯏꯆꯥꯁꯤꯕꯨ ꯅꯪꯅ ꯑꯗꯨꯛ ꯊꯤꯅ ꯐꯨꯕꯤꯕ? ꯅꯪ ꯈꯔꯗꯤ ꯍꯦꯟꯃꯜꯂꯦ ꯏꯕꯨꯡꯉꯣ꯫" ꯁꯅꯥꯍꯜꯁꯨ ꯊꯃꯣꯏ ꯑꯁꯨꯛꯀꯤ ꯃꯇꯤꯛ ꯁꯣꯛꯑꯕꯅꯤ꯫ ꯑꯗꯨꯕꯨ ꯃꯄꯥꯜ ꯊꯣꯡꯗꯗꯤ ꯀꯞꯇꯦ꯫ ꯊꯃꯣꯏꯗꯗꯤ ꯀꯞꯂꯤꯕꯅꯤ꯫ ꯁꯅꯥꯍꯜꯅ, "ꯏꯆꯥ ꯇꯣꯝꯕꯤ, ꯅꯪꯕꯨ ꯅꯕꯨꯡꯅ ꯌꯥꯗꯕ ꯀꯔꯤ ꯊꯕꯛ ꯇꯧꯔꯨꯔꯒꯦ?" ꯏꯆꯟ ꯀꯞꯃꯟꯗꯅ ꯃꯈꯣꯜꯒ ꯊꯣꯛꯇ꯭ꯔꯕꯅꯤ꯫ ꯑꯗꯨꯝ ꯈꯨꯝꯕ ꯉꯝꯗ꯭ꯔꯦ꯫ ꯅꯥꯎꯕꯅ, "ꯏꯃꯥ, ꯍꯤꯗꯥꯛ ꯇꯩꯕꯤꯁꯦ꯫" ꯑꯃꯨꯕꯤꯅ, "ꯅꯪ ꯈꯔ ꯄꯨꯔꯛꯑꯣ꯫" ꯅꯥꯎꯕꯅ ꯍꯤꯗꯥꯛꯇꯨ ꯃꯃꯥꯗ ꯄꯤꯔꯒ ꯃꯆꯜꯕꯨ ꯌꯦꯡꯕ ꯉꯝꯗꯕꯗꯒꯤ ꯊꯣꯛꯈꯤ꯫ ꯑꯗꯨꯒ ꯐꯃꯨꯡꯗ ꯀꯞꯄꯒ ꯂꯩ꯫ ꯃꯃꯥꯒ ꯃꯄꯥꯒꯅ ꯍꯤꯗꯥꯛ ꯇꯩꯕꯤꯔꯒ ꯃꯆꯥꯅ ꯇꯨꯝꯕ ꯁꯪꯂꯒ ꯂꯩ꯫ ꯏꯆꯟ ꯃꯃꯥꯒꯤ ꯇꯝꯄꯥꯛꯇ ꯃꯣꯟ ꯈꯥꯡꯂꯒ ꯅꯤꯡꯉꯥꯏꯗꯅ ꯇꯨꯝꯂꯤ꯫ ꯑꯃꯨꯕꯤꯁꯨ ꯃꯄꯤ ꯇꯥꯅ ꯇꯥꯅ ꯃꯆꯥꯒꯤ ꯃꯀꯣꯛꯇ ꯅꯥꯟꯊꯕꯤꯔꯤ꯫ ꯑꯌꯨꯛꯇ ꯏꯆꯟ ꯐꯃꯨꯡꯗꯒꯤ ꯍꯦꯟꯗꯣꯛꯇꯦ꯫ ꯃꯗꯨꯗ ꯄꯥꯔꯤ ꯆꯪꯉꯛꯏ꯫ ꯃꯕꯨꯡ ꯆꯪꯉꯛꯄꯗ ꯂꯣꯏꯔꯦ, ꯏꯆꯟ ꯃꯁꯥꯗꯨ ꯑꯃꯨꯛ ꯏꯊꯛ ꯊꯛꯀꯠꯄ ꯍꯧꯔꯛꯏ꯫ ꯆꯩ ꯄꯥꯏꯔꯛꯄ꯭ꯔꯥ ꯍꯥꯏꯅꯁꯨ ꯌꯦꯡꯖꯩ꯫ ꯄꯥꯔꯤ ꯀꯔꯤꯃꯠꯇꯗꯤ ꯍꯥꯏꯔꯛꯇꯦ꯫ ꯄꯥꯔꯤꯅ, "ꯀꯩꯒꯤꯅꯣ ꯍꯧꯒꯠꯇ꯭ꯔꯤꯗꯤ?" ꯏꯆꯟ ꯈꯨꯝꯕ ꯐꯥꯎꯕ ꯉꯝꯗ꯭ꯔꯗꯨꯅ ꯇꯨꯃꯤꯟꯅ ꯂꯨꯞꯊꯗꯨꯅ ꯂꯩ꯫ ꯄꯥꯔꯤꯅ, "ꯑꯩꯅ ꯍꯪꯉꯤꯁꯤ ꯀꯅꯥꯗꯅꯣ?" ꯏꯆꯟ ꯄꯥꯔꯤꯗ ꯈꯪꯌꯦꯡ ꯌꯦꯡꯉꯛꯏ꯫ ꯑꯗꯨꯒ ꯇꯍꯥ ꯇꯍꯥ ꯈꯨꯝꯃꯛꯆꯩ, "ꯀꯩꯁꯨ ꯇꯧꯗꯤꯌꯦ ꯇꯥꯆꯧ꯫" ꯄꯥꯔꯤꯅ, "ꯇꯧꯗ꯭ꯔꯗꯤ ꯍꯧꯒꯠꯂꯣ, ꯁ꯭ꯀꯨꯜ ꯂꯦꯞꯄ ꯌꯥꯔꯣꯏ꯫" ꯏꯆꯟꯅ, "ꯍꯣꯏ ꯇꯥꯆꯧ꯫" ꯄꯥꯔꯤꯅ, "ꯍꯣꯏ ꯅꯠꯇꯦ, ꯁꯠ ꯍꯧꯒꯠꯂꯣ꯫ ꯑꯗꯨꯒ ꯑꯩꯅ ꯌꯥꯗꯕ ꯊꯕꯛ ꯃꯈꯥ ꯇꯥꯅ ꯇꯧꯔꯕ, ꯅꯪ ꯑꯩꯅ ꯍꯥꯠꯇꯣꯛꯀꯅꯤ, ꯑꯩꯅ ꯍꯥꯠꯇꯣꯛꯀꯅꯤ꯫ ꯏꯆꯜ ꯑꯣꯏꯔꯁꯨ ꯑꯩꯅ ꯍꯥꯠꯀꯅꯤꯗꯤ ꯍꯥꯠꯂꯗꯕꯅꯦ꯫" ꯑꯁꯥꯎꯕꯒꯤ ꯁꯛꯐꯝꯒ ꯂꯣꯏꯅꯅ ꯊꯣꯛꯈꯤ꯫ ꯏꯆꯟ ꯃꯁꯥꯗꯨ ꯂꯦꯡꯕ ꯈꯣꯠꯄꯗ ꯆꯩꯅꯥ ꯐꯪꯂꯕꯅꯤ꯫ ꯆꯤꯛꯄ ꯈꯣꯠꯄ ꯁꯥꯕ ꯇꯧꯔꯤꯕꯅꯤ꯫ ꯑꯗꯨꯕꯨ ꯃꯕꯨꯡ ꯀꯤꯕꯒꯤ ꯆꯩꯅꯥ ꯄꯨꯝꯕ ꯈꯥꯡꯖꯤꯜꯂꯒ ꯐꯝꯂꯒ ꯂꯩꯔꯝꯕꯗꯒꯤ ꯍꯧꯒꯠꯆꯔꯛꯏ꯫ ꯑꯗꯨꯒ ꯃꯤꯡꯁꯦꯜ ꯃꯥꯡꯗ ꯂꯦꯞꯄꯒ ꯗꯥꯛ ꯇꯥꯔꯤꯗꯨ ꯌꯦꯡꯂꯤ꯫ ꯃꯔꯝ ꯃꯔꯝ ꯉꯥꯡꯁꯪ ꯉꯥꯡꯅ ꯇꯥꯔꯤ꯫ ꯃꯈꯣꯡꯒꯤꯗꯤ ꯀꯩꯁꯨ ꯂꯩꯇꯦ, ꯐꯅꯦꯛ ꯁꯦꯠꯄꯅꯤꯅ꯫ ꯑꯗꯨꯕꯨ ꯃꯈꯨꯠꯀꯤꯅꯤ ꯈꯜꯂꯤꯕ꯫ ꯑꯗꯨꯅ ꯃꯈꯨꯠꯀꯤꯗꯨꯗꯤ ꯀꯃꯥꯏꯅ ꯆꯩꯔꯝꯗꯨ ꯈꯨꯝꯁꯤꯒꯦ ꯈꯜꯂꯛꯏ꯫ ꯆꯥꯛꯀꯧꯕ ꯂꯣꯏꯔꯕꯁꯨ ꯑꯌꯨꯛ ꯉꯟꯇꯥ ꯉꯥꯏꯍꯥꯛ ꯏꯪꯂꯒ ꯅꯨꯡꯊꯤꯜ ꯑꯗꯨꯝ ꯁꯥꯕꯅꯤꯅ ꯐꯨꯔꯤꯠ ꯑꯊꯥꯕ ꯂꯤꯠꯄ ꯉꯝꯗꯦ꯫ ꯑꯗꯨꯗꯒꯤ ꯐꯨꯔꯤꯠ ꯈꯨꯗꯥꯡ ꯑꯆꯣꯟꯕꯤ ꯅꯤꯡꯁꯤꯡꯂꯛꯏ꯫ ꯑꯗꯨꯒ ꯎꯄꯨ ꯍꯥꯡꯗꯣꯛꯂꯒ ꯂꯧꯊꯣꯛꯑꯦ꯫ ꯃꯤꯠ ꯀꯨꯞꯇꯅ ꯐꯨꯔꯤꯠ ꯑꯗꯨꯗ ꯌꯦꯡꯖꯩ, ꯋꯥꯈꯜꯗꯁꯨ ꯈꯟꯖꯩ꯫ ꯏꯆꯟꯅ, ꯅꯪ ꯑꯣꯏꯅ ꯁꯤꯖꯤꯟꯅꯔꯒꯦ꯫ ꯃꯗꯨ ꯅꯠꯇꯅ ꯑꯩꯒꯤ ꯂꯝꯕꯤ ꯂꯩꯇꯦ꯫" ꯐꯨꯔꯤꯠꯇꯨ ꯆꯦꯠꯅ ꯀꯣꯟꯁꯤꯜꯂꯒ ꯃꯈꯥ ꯇꯥꯅ ꯈꯟꯖꯔꯛꯏ, "ꯑꯩꯕꯨ ꯇꯥꯆꯧꯅ ꯃꯆꯜ ꯑꯃꯅꯤ ꯀꯥꯎꯊꯣꯛꯂꯒ ꯐꯨꯔꯤꯕ ꯑꯃꯗꯤ ꯍꯥꯠꯀꯅꯤ ꯍꯥꯏꯔꯤꯕ ꯌꯥꯝꯕꯨꯡꯒꯤꯗꯃꯛꯅꯦ꯫ ꯑꯩꯅ ꯃꯍꯥꯛꯄꯨ ꯅꯨꯡꯁꯤꯔꯨꯕꯒꯤꯅꯦ꯫ ꯐꯨꯔꯕꯁꯨ, ꯍꯥꯠꯂꯕꯁꯨ, ꯑꯩꯅ ꯌꯥꯝꯕꯨꯡꯕꯨ ꯅꯨꯡꯁꯤꯕꯒꯤ ꯈꯣꯡꯐꯝꯗꯤ ꯁꯨꯡꯂꯦꯡ ꯂꯦꯡꯉꯣꯏ꯫ ꯅꯨꯡꯁꯤꯕ ꯑꯃꯕꯨ ꯀꯥꯎꯊꯣꯛꯂꯣ ꯍꯥꯏꯔꯒ ꯀꯥꯎꯊꯣꯛꯄ ꯉꯝꯒꯗ꯭ꯔꯥ? ꯌꯥꯗꯦ ꯍꯥꯏꯅ ꯊꯤꯡꯂꯒ ꯇꯣꯛꯄ ꯑꯣꯏꯊꯣꯛꯀꯗ꯭ꯔꯥ? ꯃꯈꯣꯏꯅ ꯊꯤꯡꯂꯕꯁꯨ ꯑꯩꯒꯤ ꯊꯃꯣꯏꯗꯤ ꯑꯍꯣꯡꯕ ꯁꯨꯡꯂꯩ ꯂꯩꯔꯣꯏ꯫" ꯑꯗꯨꯗꯒꯤ ꯆꯩꯅꯥ ꯄꯨꯝꯕ ꯅꯣꯡꯗꯥꯏꯔꯦꯝꯕ ꯅꯨꯡꯁꯤꯕꯒꯤ ꯐꯪꯕꯅꯤ ꯈꯜꯂꯒ ꯈꯥꯡꯖꯤꯜꯂꯒ ꯁ꯭ꯀꯨꯜ ꯆꯠꯅꯕ ꯂꯥꯡꯈꯠꯂꯛꯂꯦ꯫ ꯃꯆꯜꯒꯤ ꯃꯇꯧ ꯎꯕꯗ ꯄꯥꯔꯤ ꯑꯃꯗꯤ ꯅꯥꯎꯕ ꯄꯨꯡꯉꯛ ꯉꯛꯄ ꯄꯣꯛꯂꯕꯅꯤ꯫ ꯅꯥꯎꯕꯅ, "ꯏꯆꯟ!" ꯏꯆꯟꯅ, "ꯀꯩ ꯍꯥꯏꯒꯦ ꯇꯥꯇꯣꯟ?" ꯅꯥꯎꯕꯅ, "ꯀꯥꯏ ꯆꯠꯇꯣꯏꯅꯣ?" ꯏꯆꯟꯅ, "ꯁ꯭ꯀꯨꯜ ꯆꯠꯀꯦ꯫" ꯅꯥꯎꯕꯅ, "ꯉꯝꯗꯣꯏꯔꯥ?" ꯏꯆꯟꯅ, "ꯎꯝ, ꯉꯝꯅꯤꯌꯦ꯫" ꯃꯌꯥꯝꯕ ꯂꯩꯕꯅꯤꯅ ꯅꯥꯎꯕ ꯃꯈꯥ ꯇꯥꯊꯔꯒ ꯋꯥ ꯉꯥꯡꯕ ꯉꯝꯖꯗ꯭ꯔꯦ꯫ ꯑꯗꯨꯕꯨ ꯁ꯭ꯀꯨꯜ ꯆꯠꯈꯤꯅꯨ ꯍꯥꯏꯅꯤꯡꯕꯗꯤ ꯄꯣꯛꯏꯕꯅꯤ, ꯍꯥꯏꯕꯗꯤ ꯉꯝꯖꯗ꯭ꯔꯦ꯫ ꯏꯆꯟꯗꯤ ꯍꯔꯥꯎꯅꯕꯨ ꯁ꯭ꯀꯨꯜ ꯆꯠꯆꯈꯤ꯫ ꯃꯆꯥꯅ ꯁ꯭ꯀꯨꯜ ꯍꯦꯛ ꯆꯠꯈꯤꯕꯒ ꯁꯅꯥꯍꯜꯅ ꯄꯥꯔꯤꯗ ꯉꯥꯡꯕ ꯍꯧꯔꯛꯂꯦ꯫ ꯁꯅꯥꯍꯜꯅ, "ꯅꯪ ꯋꯥꯔꯤ ꯁꯥꯟꯅꯁꯤ꯫" ꯄꯥꯔꯤꯅ, "ꯀꯩ ꯋꯥꯔꯤꯅꯣ ꯄꯥꯕꯨꯡ?" ꯁꯅꯥꯍꯜꯅ, "ꯅꯪꯅ ꯑꯉꯥꯡ ꯐꯨꯔꯤꯗꯨ ꯀꯔꯤꯒꯤꯅꯣ? ꯉꯝꯃꯤꯅ ꯅꯪꯅ ꯑꯗꯨꯛ ꯇꯝꯊꯤꯅ ꯁꯥ ꯁꯟꯗ ꯐꯨꯕꯒꯨꯝ ꯐꯨꯔꯤꯕ? ꯑꯩꯈꯣꯏ ꯂꯩꯕꯒꯤ ꯀꯤꯕ ꯀꯔꯤꯃꯠꯇ ꯄꯣꯛꯇ꯭ꯔꯦ ꯅꯠꯇ꯭ꯔꯥ ꯅꯪ?" ꯄꯥꯔꯤꯅ, "ꯃꯥꯗꯤ ꯃꯕꯨꯡ ꯑꯩꯈꯣꯏ ꯂꯩꯔꯤ ꯈꯟꯕ꯭ꯔꯣ? ꯄꯥꯕꯨꯡꯅ ꯈꯪꯉꯣꯏ ꯑꯩꯅ ꯐꯨꯔꯤꯗꯣ ꯃꯔꯝ ꯂꯩꯕꯒꯤ꯫" ꯁꯅꯥꯍꯜꯅ, "ꯀꯔꯤ ꯃꯔꯝ? ꯅꯪꯅ ꯑꯉꯥꯡ ꯐꯨꯅꯤꯡꯕꯒꯤ ꯃꯔꯝꯁꯤꯕꯨ ꯀꯔꯤꯅꯣ? ꯅꯪꯅ ꯌꯥꯅꯤꯡꯗꯕ ꯐꯅ ꯂꯩꯔꯁꯨ, ꯏꯆꯟ ꯅꯪꯅ ꯇꯧꯔꯤꯗꯨ ꯌꯥꯅꯤꯡꯗꯦ꯫ ꯇꯧꯒꯅꯨ ꯍꯥꯏꯕ ꯀꯩꯗꯧꯒꯦ? ꯅꯆꯜꯁꯤꯅ ꯅꯪꯕꯨ ꯅꯕꯨꯡ ꯑꯃꯅꯤ ꯈꯟꯗꯨꯅ ꯀꯔꯝꯅ ꯅꯪꯉꯣꯟꯗ ꯍꯔꯥꯎ ꯍꯔꯥꯎ ꯋꯥ ꯍꯥꯏꯖꯕ ꯉꯝꯗꯣꯔꯤꯒꯦ?" ꯄꯥꯔꯤꯅ, "ꯉꯝꯕ ꯉꯝꯗꯕ ꯃꯥ ꯁꯣꯏꯗ꯭ꯔꯒ ꯂꯣꯏꯔꯦ꯫ ꯄꯥꯕꯨꯡ ꯍꯣꯏꯅ ꯀꯔꯤ ꯈꯪꯒꯦ? ꯒꯥꯔꯤ ꯃꯆꯥ ꯑꯃꯒ ꯑꯉꯥꯡꯁꯦ ꯃꯅꯤꯡ ꯇꯝꯅ ꯊꯥꯗꯣꯛꯄꯗꯒꯤꯅꯦ ꯇꯧꯔꯛꯏꯕ ꯄꯨꯝꯕ꯫ ꯅꯈꯣꯏꯅ ꯈꯪꯁꯤꯟꯅꯗꯕ ꯎꯁꯤꯟꯅꯗꯅ ꯂꯩꯊꯣꯛꯂꯕꯁꯨ ꯑꯩꯗꯤ ꯎꯁꯤꯟꯅꯗꯅ ꯂꯩꯊꯣꯛꯄ ꯁꯨꯡꯉꯝ ꯉꯝꯃꯣꯏ꯫" ꯁꯅꯥꯍꯜꯅ, "ꯎꯁꯤꯟꯅꯔꯣꯏꯗꯣꯏꯗꯨꯕꯨ ꯀꯔꯤꯅꯣꯕ?" ꯄꯥꯔꯤꯅ, "ꯑꯩ ꯈꯪꯗꯦ꯫" ꯁꯅꯥꯍꯜꯅ, "ꯈꯪꯗꯕ ꯌꯥꯔꯣꯏꯅꯦ꯫" ꯄꯥꯔꯤꯅ, "ꯈꯪꯗꯦ, ꯑꯗꯨꯕꯨ ꯑꯩꯅ ꯄꯥꯝꯗꯕ ꯊꯕꯛ ꯃꯥꯅ ꯇꯧꯔꯤ꯫ ꯃꯗꯨ ꯍꯦꯛ ꯇꯧꯔꯤꯕ ꯃꯈꯩ ꯑꯩꯗꯤ ꯃꯥꯕꯨ ꯐꯨꯕ ꯂꯦꯞꯄꯣꯏ꯫" ꯃꯌꯥꯝꯕꯅ ꯉꯥꯡꯂꯤꯗꯨ ꯇꯥꯕꯗ ꯅꯥꯎꯕ ꯀꯔꯤꯃꯠꯇ ꯍꯥꯏꯔꯝꯗꯦ꯫ ꯑꯗꯨꯝ ꯊꯕꯛ ꯆꯠꯅꯕ ꯊꯣꯛꯈꯤ꯫ ꯑꯃꯨꯕꯤꯅ, "ꯉꯥꯏꯈꯣꯅꯦ ꯅꯪꯕꯣ, ꯆꯠꯂꯕꯣ?" ꯅꯥꯎꯕꯅ, "ꯎꯝ꯫" ꯑꯃꯨꯕꯤꯅ, "ꯃꯅꯝ ꯅꯝꯗ꯭ꯔꯤꯅꯦ꯫" ꯇꯥꯟꯅꯔꯒ ꯃꯅꯝ ꯅꯝꯕꯤꯔꯒ ꯃꯀꯣꯛꯇ ꯅꯥꯟꯊꯕꯤꯔꯒ ꯑꯃꯨꯕꯤꯅ, "ꯌꯦꯡꯉ ꯌꯦꯡꯉꯒ ꯆꯠꯂꯨ, ꯂꯝꯕꯤ ꯆꯠꯄꯗ ꯃꯤꯒ ꯁꯥꯎꯅꯕ ꯌꯥꯗꯦꯀꯣ, ꯊꯕꯛ ꯆꯠꯄꯗ꯫" ꯅꯥꯎꯕꯅ, "ꯎꯝ, ꯇꯥꯆꯧꯅ ꯑꯉꯥꯡ ꯋꯥꯔꯛꯄ ꯈꯨꯋꯥꯔꯛꯇ ꯑꯩꯈꯣꯏ ꯂꯣꯏꯅ ꯂꯦꯛꯊꯒꯦ ꯇꯧꯋꯦ꯫ ꯈꯤꯇꯪ ꯈꯟꯊꯕ ꯐꯕ꯭ꯔꯥ ꯈꯜꯂꯦ꯫" ꯄꯥꯔꯤ ꯃꯄꯥꯕꯨꯡꯅ ꯉꯥꯡꯕꯗ ꯈꯣꯟ ꯀꯟꯗ꯭ꯔꯕꯁꯨ ꯅꯥꯎꯕꯅ ꯉꯥꯡꯂꯛꯄꯗꯒꯤ ꯈꯣꯟꯖꯦꯜ ꯍꯧꯅ ꯍꯥꯏꯔꯛꯏ꯫ ꯄꯥꯔꯤꯅ, "ꯅꯪ ꯆꯠꯇꯣꯏꯗꯨ ꯆꯠꯂꯣ꯫ ꯑꯩꯅ ꯑꯉꯥꯡ ꯐꯨꯕꯗ ꯅꯃꯤꯠ ꯅꯅꯥ ꯎꯏꯁꯤꯜꯂꯒ ꯂꯩꯕ ꯇꯝꯃꯣ, ꯅꯠꯇ꯭ꯔꯗꯤ ꯅꯪꯁꯨ ꯀꯌꯥ ꯖꯨꯒꯣꯠ ꯆꯥꯔꯣꯏ꯫" ꯅꯥꯎꯕ ꯃꯌꯥꯝꯕꯒꯤ ꯆꯤꯟꯊꯛꯇ ꯍꯟꯅ ꯈꯨꯝꯗꯕꯤ ꯊꯕꯛ ꯆꯠꯈꯤ꯫ ꯁꯅꯥꯍꯜꯅ, "ꯑꯉꯥꯡꯁꯤꯅ ꯉꯥꯡꯂꯤꯕꯁꯦ ꯈꯟꯊꯧꯅꯦ, ꯑꯍꯤꯡ ꯇꯨꯝꯗꯕꯤ ꯀꯞꯄꯤꯕꯅꯤ꯫" ꯄꯥꯔꯤꯅ, "ꯀꯞꯄꯗꯨꯅ ꯏꯆꯟꯒꯤ ꯄꯨꯟꯁꯤ ꯀꯟꯕ ꯉꯝꯒꯗꯕ ꯅꯠꯇꯦ꯫" ꯁꯅꯥꯍꯜꯅ, "ꯅꯪꯅ ꯐꯨꯔꯤꯁꯤ ꯅꯆꯟꯒꯤ ꯄꯨꯟꯁꯤ ꯀꯜꯂꯤꯕꯣꯏꯔꯦ꯫ ꯑꯗꯨꯒ ꯅꯆꯜꯁꯦ ꯆꯩꯔꯝ ꯇꯥꯕ ꯃꯈꯩ ꯐꯨꯔꯝꯃꯒ ꯅꯪꯅ ꯊꯣꯛꯈꯤꯕꯗꯒꯤ ꯍꯟꯖꯤꯜꯂꯛꯇ꯭ꯔꯒ ꯍꯧꯖꯤꯛꯇ ꯍꯟꯖꯤꯜꯂꯛꯏꯕꯗꯤ ꯀꯗꯥꯏꯗ ꯂꯩ ꯅꯪ? ꯀꯩꯗꯧꯔꯒ ꯑꯍꯤꯡ ꯂꯦꯟꯒꯦ?" ꯄꯥꯔꯤꯅ, "ꯂꯩꯅꯤꯡꯕ ꯃꯐꯝꯗ꯫" ꯁꯅꯥꯍꯜꯅ, "ꯅꯪ!" ꯈꯨꯄꯥꯛꯅ ꯊꯥꯗꯣꯏꯒꯤ ꯃꯈꯨꯠ ꯊꯥꯡꯒꯠꯂꯛꯏ꯫ ꯃꯗꯨꯗ ꯄꯥꯔꯤ ꯃꯄꯥꯕꯨꯡꯕꯨ ꯀꯤꯕꯅ ꯍꯟꯗꯣꯛꯆꯩ꯫ ꯑꯃꯨꯕꯤꯁꯨ ꯃꯄꯨꯔꯣꯏꯕꯒꯤ ꯊꯥꯡꯒꯠꯂꯤꯕ ꯃꯈꯨꯠꯇꯨ ꯐꯥꯗꯨꯅ ꯈꯥꯝꯖꯩ꯫ ꯑꯃꯨꯕꯤꯅ, "ꯀꯔꯤꯅꯣ ꯃꯈꯣꯏ ꯄꯥꯕꯨꯡ? ꯏꯆꯥ ꯑꯇꯣꯝꯕꯤ ꯐꯨꯕꯤꯕꯒꯤ ꯅꯨꯡꯉꯥꯏꯇꯕ ꯄꯣꯛꯂꯤꯉꯩ ꯑꯃ ꯑꯃꯨꯛ꯫" ꯁꯅꯥꯍꯜꯅ, "ꯃꯁꯤ ꯐꯔꯣꯏꯗꯧꯔꯤ꯫ ꯑꯩ ꯏꯆꯥ ꯑꯇꯣꯝꯕꯤ ꯊꯅꯝꯂꯒ ꯊꯕꯛ ꯃꯐꯝꯗ ꯂꯩꯊꯣꯛꯄ ꯉꯝꯂꯣꯏꯗꯧꯔꯤ꯫ ꯑꯩ ꯂꯩꯅ ꯂꯩꯅ ꯃꯥꯅ ꯑꯗꯨꯛ ꯊꯤꯅ ꯐꯨꯕꯤꯔꯒ ꯑꯩ ꯆꯠꯊꯣꯛꯈꯤꯕꯗꯗꯤ ꯃꯥꯅ ꯃꯅꯤꯡ ꯇꯝꯃꯣꯏꯗ꯭ꯔꯣ?" ꯄꯥꯔꯤ ꯃꯄꯥꯕꯨꯡꯅ ꯉꯥꯡꯂꯤꯗꯨ ꯇꯥꯕ ꯇꯟꯕꯒꯤ ꯃꯑꯣꯡꯗ ꯊꯣꯡꯒꯥꯜꯂꯣꯝꯗ ꯃꯈꯣꯡꯅ ꯊꯣꯛꯈꯤ꯫ ꯁꯅꯥꯍꯜꯒ ꯑꯃꯨꯕꯤꯒ ꯄꯥꯔꯤꯅ ꯆꯠꯈꯤꯕꯗꯨ ꯊꯋꯥꯏ ꯋꯥꯅ ꯌꯦꯡꯖꯍꯧꯏ꯫ ꯁ꯭ꯀꯨꯜꯗꯅ ꯀꯝꯗꯧꯔꯤ? ꯄꯥꯔꯤꯅ ꯏꯆꯟ ꯐꯨꯏ ꯍꯥꯏꯕ ꯁꯅꯥꯊꯣꯏꯗꯤ ꯄꯥꯎ ꯑꯗꯨꯝ ꯐꯪꯉꯕꯅꯤꯅ ꯁ꯭ꯀꯨꯜꯒꯤ ꯍꯥꯞ ꯊꯥꯕ ꯃꯇꯝꯗ ꯑꯍꯥꯡꯕ ꯃꯐꯝ ꯑꯃꯗ ꯄꯨꯊꯣꯛꯂꯒ ꯇꯞꯅ ꯋꯥ ꯍꯪꯉꯛꯏ꯫ ꯁꯅꯥꯊꯣꯏꯅ, "ꯇꯥꯆꯧꯅ ꯐꯨꯔꯤꯗꯨ ꯀꯔꯤꯒꯤꯅꯣ?" ꯅꯨꯡꯁꯤꯅ, "ꯀꯅꯥꯅꯣ ꯇꯥꯆꯧꯅ ꯐꯨꯔꯤꯕꯣ?" ꯆꯟꯊꯣꯏꯅ, "ꯏꯆꯜꯂꯣ?" ꯁꯅꯥꯊꯣꯏꯅ, "ꯉꯔꯥꯡ ꯅꯨꯃꯤꯗꯥꯡ ꯇꯥꯆꯧꯅ ꯏꯆꯟ ꯐꯨꯕꯒꯤ ꯋꯥꯔꯤꯅ ꯂꯩꯀꯥꯏ ꯋꯥꯔꯤꯅ ꯍꯧꯔꯦ꯫ ꯀꯔꯤꯒꯤꯅꯣ ꯃꯔꯝꯗꯤ ꯀꯅꯥꯃꯠꯇꯅ ꯈꯪꯅꯍꯧꯗꯦ꯫ ꯇꯥꯆꯧꯅ ꯌꯨ ꯉꯥꯎꯔꯒ ꯐꯨꯕꯤꯕꯅꯤ ꯍꯥꯏꯅꯍꯧꯋꯦ꯫" ꯅꯨꯡꯁꯤꯅ ꯏꯆꯟꯗ ꯈꯪꯀꯣꯟ ꯀꯣꯟꯁꯤꯟꯕꯗ ꯏꯆꯟ ꯆꯩꯅꯥ ꯐꯥꯎꯕꯒꯤ ꯃꯑꯣꯡꯗ ꯁꯨꯒꯠꯂꯛꯏ꯫ ꯅꯨꯡꯁꯤ ꯀꯣꯜꯂꯤꯕꯗꯨ ꯊꯥꯗꯣꯛꯂꯒ ꯍꯪꯖꯔꯛꯏ꯫ ꯅꯨꯡꯁꯤꯅ, "ꯀꯔꯤꯅ ꯐꯨꯔꯤꯅꯣ?" ꯁꯅꯥꯊꯣꯏꯅ, "ꯀꯌꯥꯝ ꯁꯣꯛꯀꯦꯕ?" ꯆꯟꯊꯣꯏꯅ, "ꯏꯆꯟ, ꯌꯦꯡꯒꯦ, ꯀꯌꯥꯝ ꯊꯤꯅ ꯐꯨꯒꯦꯕ?" ꯁꯅꯥꯊꯣꯏꯅ, "ꯈꯨꯝꯃꯣꯕ꯫" ꯃꯃꯥꯟꯅꯕꯤ ꯑꯍꯨꯝꯅ ꯍꯪꯂꯛꯄꯗꯒꯤ ꯏꯆꯟ ꯃꯕꯨꯛꯅꯤꯡ ꯅꯨꯡꯁꯤꯔꯗꯨꯅ ꯍꯤꯛ ꯍꯤꯛ ꯀꯞꯆꯔꯛꯏ꯫ ꯑꯍꯨꯝꯗꯨꯁꯨ ꯏꯆꯟꯒꯤ ꯃꯇꯧ ꯌꯦꯡꯕ ꯉꯝꯗ꯭ꯔꯦ꯫ ꯑꯗꯨꯕꯨ ꯏꯆꯟꯒꯤ ꯃꯁꯥꯗ ꯊꯦꯡꯂꯒ ꯊꯦꯝꯕꯁꯨ ꯇꯧꯗꯦ꯫ ꯀꯔꯤꯒꯤꯅꯣ ꯏꯆꯟꯅ ꯆꯩꯅꯥ ꯐꯥꯎꯕꯒꯤ ꯃꯑꯣꯡꯗ ꯇꯧꯕꯗꯨꯗꯅꯤ꯫ ꯆꯟꯊꯣꯏꯅ, "ꯏꯆꯟ, ꯀꯞꯀꯅꯨꯕ, ꯀꯥꯏ ꯀꯥꯏꯗ ꯁꯣꯛꯀꯦ ꯌꯦꯡꯒꯦꯕ?" ꯅꯨꯡꯁꯤꯅ, "ꯅꯪ ꯇꯥꯆꯧꯅ ꯌꯥꯅꯤꯡꯗꯕ ꯀꯔꯤ ꯊꯕꯛ ꯇꯧꯔꯨꯔꯒꯦꯕ?" ꯏꯆꯟ ꯀꯔꯤꯃꯠꯇ ꯈꯨꯝꯃꯛꯇꯦ꯫ ꯀꯞꯄꯒ ꯇꯞꯅ ꯐꯅꯦꯛꯇꯨ ꯈꯨ ꯌꯧꯅ ꯆꯤꯡꯈꯠꯂꯒ ꯆꯩꯔꯝꯁꯤꯡꯗꯨ ꯁꯅꯥꯊꯣꯏ, ꯅꯨꯡꯁꯤ ꯑꯃꯗꯤ ꯆꯟꯊꯣꯏꯗ ꯌꯦꯡꯍꯜꯂꯛꯏ꯫ ꯏꯆꯟꯒꯤ ꯍꯛꯆꯥꯡꯗ ꯇꯥꯔꯤꯕ ꯗꯥꯛꯐꯝꯁꯤꯡꯗꯨ ꯎꯕꯗ ꯑꯍꯨꯝꯗꯨ ꯈꯪꯍꯧꯗꯦ ꯃꯄꯤ ꯏꯔꯥ ꯆꯦꯜꯂꯛꯈꯤꯕ꯫